ꯏꯀꯥꯏ ꯁꯪꯒꯣꯏ ꯍꯥꯡꯂꯤ, ꯔꯧꯅ ꯃꯥꯏꯀꯩ ꯊꯜꯂꯦ꯫ ꯏꯀꯥꯏ ꯐꯤꯔꯨꯛ ꯈꯨꯝꯂꯤ, ꯔꯧꯅ ꯈꯨꯔꯛ ꯍꯥꯡꯗ꯭ꯔꯦ꯫ ꯏꯀꯥꯏ ꯏꯀꯤ ꯐꯥꯎꯗ꯭ꯔꯦ, ꯔꯧꯅ ꯄꯨꯡꯆꯥꯏ ꯆꯥꯏꯔꯦ꯫ ꯊꯃꯣꯏ ꯊꯛ ꯊꯛ ꯅꯤꯛꯂꯦ, ꯋꯥꯈꯜ ꯕ꯭ꯂꯔ ꯆꯠꯂꯦ꯫ ꯔꯧ, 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 ꯔꯧ꯫ ꯑꯩꯈꯣꯏ ꯑꯍꯨꯝ ꯉꯁꯤ ꯁꯤꯒꯤ ꯃꯐꯝ ꯑꯁꯤꯗ ꯀꯧꯔꯤꯕ ꯑꯁꯦ ꯅꯁꯥ ꯅꯁꯥꯅ ꯀꯩ ꯃꯔꯝꯗꯒꯤꯅꯣ? ꯏꯃꯥ ꯏꯕꯦꯟꯁꯤꯡꯅ ꯄꯤꯕ ꯆꯩꯔꯥꯛ ꯑꯩ ꯌꯥꯖꯔꯦ꯫ ꯍꯣꯖꯥꯏꯗ ꯂꯩꯒꯦꯔꯥ, ꯁꯤꯜꯆꯔꯗ ꯂꯩꯒꯦꯔꯥ, ꯀꯁꯥꯔꯗ ꯂꯩꯒꯦꯔꯥ, ꯃꯌꯥꯝꯅ ꯍꯣꯠꯅꯔꯤꯕ, ꯑꯩꯈꯣꯏꯅ ꯑꯁꯨꯛ ꯌꯥꯝ ꯁꯞꯄꯣꯔꯠ ꯇꯧꯔꯤꯁꯦ ꯑꯔꯦꯝꯕ ꯑꯣꯏꯅ ꯃꯥꯡꯕꯗꯧꯅ ꯇꯧꯋꯦ ꯍꯥꯏꯕ ꯇꯥꯔꯦꯀꯣ꯫ ꯑꯩꯈꯣꯏ ꯊꯣꯛꯄ ꯑꯩꯈꯣꯏ ꯄꯪꯅꯨꯡꯗ ꯅꯨꯡꯉꯥꯏꯅ ꯂꯩꯕ ꯌꯥꯏ, ꯑꯗꯨꯒ ꯁꯤꯗ ꯂꯥꯛꯑꯒ ꯑꯋꯥꯕꯗ ꯁꯔꯨꯛ ꯌꯥꯔꯤꯕ, ꯑꯗꯨꯒ ꯑꯩꯈꯣꯏ ꯏꯁꯥꯒꯤ ꯖꯥꯇꯤꯒꯤ ꯈꯜꯂꯒ ꯃꯌꯥꯝ ꯍꯣꯠꯅꯔꯤꯕꯁꯦ ꯑꯔꯦꯝꯕ ꯑꯣꯏꯅ ꯇꯧꯕꯗꯧꯅ ꯇꯧꯋꯤ ꯍꯥꯏꯕ ꯇꯥꯔꯦ꯫ ꯑꯗꯨꯃꯥꯏꯅ ꯍꯥꯏꯔꯦ ꯍꯥꯏꯔꯦ ꯆꯠꯈ꯭ꯔ ꯂꯣꯏꯅꯃꯛꯇꯤ ꯊꯋꯥꯏ ꯊꯥꯈ꯭ꯔꯦ꯫ ꯑꯗꯨꯒ ꯀꯥꯎꯁꯨ ꯀꯥꯎꯅꯕꯤꯕ ꯍꯧꯔꯦ꯫ ꯑꯗꯨ ꯃꯣꯏꯅ ꯊꯥꯈꯤꯕ, ꯁꯦꯀ꯭ꯔꯤꯐꯥꯏꯁ ꯇꯧꯔꯤꯕ, ꯊꯋꯥꯏ ꯊꯥꯈꯤꯕꯁꯤꯡꯗꯨꯗꯤ ꯀꯅꯥꯒꯤꯗꯃꯛꯇꯅꯣ? ꯅꯈꯣꯏ ꯃꯌꯥꯝꯒꯤꯗꯃꯛꯇ ꯅꯠꯇ꯭ꯔꯣ? ꯑꯩꯈꯣꯏ ꯃꯌꯥꯝꯒꯤꯗꯃꯛꯇ ꯅꯠꯇ꯭ꯔꯣ? ꯑꯗꯨꯒ ꯑꯩꯈꯣꯏꯅ ꯂꯣꯏꯅꯃꯛꯁꯦ ꯀꯥꯎꯊꯣꯛꯑꯒ ꯍꯔꯥꯎꯅ ꯆꯣꯡꯅ ꯂꯥꯡꯗꯅ ꯄꯨꯔꯥ ꯅꯩꯔꯗꯤ ꯁꯤꯗꯤ ꯀꯔꯤ ꯇꯥꯔꯅꯤ? ꯃꯈꯣꯏ ꯃꯈꯣꯏ ꯊꯃꯣꯏꯗ ꯅꯨꯡꯉꯥꯏꯒꯗ꯭ꯔꯥ? ꯑꯗꯨꯗꯤ ꯃꯌꯥꯝ ꯄꯨꯝꯅꯃꯛꯄꯨ ꯍꯦꯝꯄꯨꯇꯤ ꯅꯥꯎꯒꯤ ꯆꯦꯅꯦꯜ ꯑꯁꯤꯗ ꯇꯔꯥꯝꯅ ꯑꯣꯛꯆꯔꯤ꯫ ꯃꯌꯥꯝ ꯍꯧꯖꯤꯛ ꯎꯕꯤꯔꯤꯁꯤꯅꯤꯀꯣ ꯚꯤꯗꯤꯑꯣ ꯃꯌꯥꯝꯁꯦ꯫ ꯑꯩꯁꯨ ꯑꯍꯥꯟꯕꯗ ꯄꯨꯡꯉꯛ ꯉꯛꯎꯔꯦꯕꯀꯣ, ꯍꯥꯏꯗꯤ ꯉꯁꯤ ꯑꯩꯈꯣꯏꯅ ꯑꯇꯣꯞꯄ ꯁ꯭ꯇꯦꯠꯇꯒꯤ ꯂꯥꯛꯇꯨꯅ, ꯑꯗꯨꯒ ꯑꯩꯈꯣꯏꯒꯤ ꯃꯩꯇꯩ ꯖꯥꯇꯤꯁꯦ, ꯍꯥꯏꯕꯗꯤ ꯃꯩꯇꯩ ꯑꯃ ꯑꯣꯏꯔꯨꯕꯅꯤꯅꯀꯣ, ꯏꯐꯨꯔꯨꯞꯁꯦ ꯌꯥꯝ ꯅꯨꯡꯁꯤꯔꯨꯕ ꯍꯥꯏꯇꯥꯔꯦ꯫ ꯏꯐꯨꯔꯨꯞꯁꯦ ꯅꯨꯡꯁꯤꯕꯒꯤꯅꯤ ꯉꯁꯤ ꯑꯩꯅ ꯊꯥ 3 ꯐꯥꯖꯤꯜꯂꯛꯇꯣꯔꯦꯕꯀꯣ꯫ ꯑꯩꯅ ꯁꯤꯗꯩꯁꯤꯒ ꯂꯥꯛꯇꯅ ꯑꯊꯧꯕ ꯃꯌꯥꯝ ꯀꯣ, ꯏꯅꯥꯎꯁꯤꯡ, ꯍꯥꯏꯗꯤ ꯂꯣꯏꯅꯃꯛ ꯉꯝꯗ꯭ꯔꯁꯨ ꯉꯝꯃꯤ ꯃꯈꯩ ꯑꯩ ꯆꯠꯆꯔꯤ, ꯍꯣꯠꯅꯔꯤ꯫ ꯑꯗꯨꯒ ꯑꯩꯒꯤ ꯑꯋꯥꯕ ꯀꯌꯥ ꯑꯃ ꯂꯩꯔꯒꯁꯨ ꯑꯗꯨꯒꯤ ꯃꯔꯛꯇ ꯃꯦꯅꯦꯖ ꯇꯧꯔꯤ ꯍꯥꯏꯕ ꯇꯥꯔꯦ꯫ ꯃꯔꯝꯗꯤ ꯑꯩꯁꯦ ꯐꯤꯕꯝ ꯆꯥꯗꯦ, ꯃꯌꯥꯝꯅ ꯈꯪꯕꯤꯀꯣ꯫ ꯑꯗꯣ ꯍꯧꯖꯤꯛ ꯉꯔꯥꯡꯒꯤ ꯚꯤꯗꯤꯑꯣꯗꯨ ꯎꯔꯒꯗꯤ, ꯄꯦꯇ꯭ꯔꯤꯌꯣꯠ ꯗꯦ ꯅꯨꯃꯤꯠꯇ ꯇꯧꯔꯤꯕ ꯃꯑꯣꯡꯗꯨ ꯎꯔꯒꯗꯤ, ꯇꯁꯦꯡꯅ ꯃꯅꯤꯄꯨꯔ ꯀꯪꯂꯩꯄꯥꯛꯁꯦ ꯑꯩꯈꯣꯏ ꯃꯩꯇꯩꯒꯤ ꯑꯣꯏꯕ ꯍꯧꯔꯛꯐꯝ, ꯃꯩꯇꯩꯒꯤ ꯑꯣꯏꯕ ꯁ꯭ꯇꯦꯠ ꯑꯃ ꯀꯣ, ꯑꯁꯤꯁꯦ ꯄꯨꯡꯏꯪ ꯏꯪꯉꯕ꯭ꯔꯥ ꯍꯥꯏꯅ ꯈꯜꯂꯦ ꯂꯥꯟ ꯃꯔꯛꯇꯒꯤ꯫ ꯂꯥꯟꯁꯦ ꯂꯣꯏꯕꯒ ꯆꯞ ꯃꯥꯟꯅꯔꯦꯅ ꯈꯜꯂꯦ꯫ ꯑꯗꯨ ꯑꯣꯏꯗꯤ ꯑꯩꯈꯣꯏꯅ ꯑꯇꯣꯞꯄ ꯁ꯭ꯇꯦꯠ ꯊꯥꯗꯣꯛꯇꯨꯅ, ꯑꯗꯨꯒ ꯑꯋꯥꯕ ꯀꯌꯥ ꯑꯃ ꯊꯦꯡꯅꯔꯤꯕ, ꯁꯦꯟ ꯊꯨꯝꯗꯒꯤ ꯀꯩꯗꯒꯤ ꯅꯨꯡꯇꯤꯒꯤ ꯍꯨꯟꯗꯣꯛꯑꯒ ꯇꯧꯔꯛꯏꯕ, ꯄꯨꯛꯅꯤꯡ ꯄꯨꯛꯆꯦꯜ ꯆꯥꯎꯔꯕ ꯏꯆꯤꯟ ꯏꯅꯥꯎ ꯃꯌꯥꯝ ꯑꯃ ꯇ꯭ꯔꯁ ꯇꯧꯔꯒ, ꯇ꯭ꯔꯁ ꯑꯣꯏꯅ ꯄꯨꯔꯒ, ꯏꯆꯤꯟ ꯏꯅꯥꯎ ꯂꯩꯈꯤꯗꯕꯁꯤꯡꯒꯤ ꯏꯃꯨꯡꯒꯤꯒ ꯈꯜꯂꯒ ꯑꯋꯥ ꯑꯅꯥꯗ ꯁꯔꯨꯛ ꯌꯥꯔꯤꯁꯦ, ꯃꯁꯤꯗꯤ ꯑꯗꯨꯗꯤ ꯄꯨꯡꯇꯣꯛ ꯇꯣꯛꯄꯅ ꯐꯔꯦ꯫ ꯃꯔꯝꯗꯤ ꯉꯔꯥꯡꯒꯤ ꯚꯤꯗꯤꯑꯣꯗꯨ ꯎꯔ ꯃꯇꯨꯡꯗꯗꯤ ꯃꯌꯥꯝ ꯄꯨꯔꯥ, ꯍꯥꯏꯗꯤ, ꯏꯔꯥꯡ ꯂꯩꯇꯕꯒ ꯆꯞ ꯃꯥꯟꯅꯔꯦ, ꯃꯄꯥꯟꯒ ꯆꯞ ꯃꯥꯟꯅꯔꯦ ꯍꯥꯏꯇꯥꯔꯦ꯫ ꯑꯗꯨ ꯌꯥꯝ ꯄꯦꯟꯗꯦ, ꯇꯁꯦꯡꯅ ꯄꯦꯟꯗꯦ꯫ ꯑꯗꯨꯃꯥꯏꯅ ꯇꯧꯕ ꯀꯥꯟꯗꯗꯤ ꯇꯁꯦꯡꯅ, ꯍꯥꯏꯗꯤ, ꯑꯩꯈꯣꯏꯗꯁꯨ ꯅꯨꯡꯉꯥꯏꯇꯕ ꯌꯥꯝ ꯐꯥꯎꯋꯦ꯫ ꯑꯗꯨꯗꯤ ꯏꯔꯥꯡ ꯂꯩꯇ꯭ꯔꯦ, ꯑꯩꯈꯣꯏꯁꯨ ꯏꯐꯨꯔꯨꯞꯀꯤ, ꯑꯩꯈꯣꯏ ꯃꯩꯇꯩꯒꯤ ꯑꯣꯏꯕ, ꯑꯩꯈꯣꯏ, ꯍꯥꯏꯗꯤ, ꯂꯦꯞꯃꯤꯟꯅꯔꯒ ꯑꯩꯈꯣꯏꯅ ꯑꯋꯥꯕ ꯀꯌꯥ ꯑꯃꯗ ꯁꯔꯨꯛ ꯌꯥꯕ ꯈꯟꯕꯁꯦ ꯌꯨꯝꯗ ꯍꯟꯕꯅ ꯐꯔꯦ ꯍꯥꯏꯅ ꯈꯜꯂꯦꯀꯣ ꯃꯌꯥꯝ꯫ ꯑꯗꯨꯕꯨ ꯏꯆꯤꯟ ꯏꯅꯥꯎ ꯃꯌꯥꯝꯅ, ꯍꯥꯏꯗꯤ, ꯑꯔꯥꯝꯕꯥꯏ ꯇꯦꯡꯒꯣꯜꯒꯤ ꯏꯆꯤꯟ ꯏꯅꯥꯎ ꯃꯌꯥꯝ ꯃꯥꯜꯂꯦ꯫ ꯑꯩ ꯚꯤꯗꯤꯑꯣ ꯈꯔ ꯊꯦꯡꯅꯩ, ꯚꯤꯗꯤꯑꯣꯁꯤꯗ ꯎꯠꯆꯔꯤꯁꯤꯅꯤ ꯃꯌꯥꯝ꯫ ꯚꯤꯗꯤꯑꯣꯁꯦ ꯊꯦꯡꯅꯕꯗ ꯏꯃꯥ ꯏꯕꯦꯜ ꯏꯆꯤꯟ ꯏꯅꯥꯎꯁꯤꯡꯅ, ꯏꯆꯦ ꯏꯆꯟꯁꯤꯡꯅꯀꯣ, ꯃꯣꯏꯅ ꯁꯨꯃꯥꯏꯅ ꯋꯥꯔꯛꯄꯤꯕ, ꯑꯗꯨꯒ ꯒ꯭ꯌꯥꯟ ꯇꯥꯗꯕ ꯃꯌꯥꯝꯁꯦ ꯒ꯭ꯌꯥꯟ ꯇꯥꯍꯟꯕꯤꯕ, ꯃꯁꯤꯃꯗꯤ ꯄꯦꯜꯂꯦ꯫ ꯑꯗꯨꯁꯤꯡ ꯚꯤꯗꯤꯑꯣꯗꯣ ꯊꯥꯒꯠꯄꯤꯔꯝꯗ꯭ꯔꯒꯗꯤ ꯑꯩꯈꯣꯏꯗ ꯌꯥꯝ ꯅꯨꯡꯉꯥꯏꯔꯝꯃꯔꯣꯏ꯫ ꯃꯔꯝꯗꯤ ꯍꯣꯖꯥꯏꯗ ꯂꯩꯒꯦꯔꯥ, ꯁꯤꯜꯆꯔꯗ ꯂꯩꯒꯦꯔꯥ, ꯀꯁꯥꯔꯗ ꯂꯩꯒꯦꯔꯥ, ꯃꯌꯥꯝꯅ ꯍꯣꯠꯅꯔꯤꯕ, ꯑꯩꯈꯣꯏꯅ ꯑꯁꯨꯛ ꯌꯥꯝ ꯁꯞꯄꯣꯔꯠ ꯇꯧꯔꯤꯁꯦ ꯑꯔꯦꯝꯕ ꯑꯣꯏꯅ ꯃꯥꯡꯕꯗꯧꯅ ꯇꯧꯋꯦ ꯍꯥꯏꯕ ꯇꯥꯔꯦꯀꯣ꯫ ꯑꯩꯈꯣꯏ ꯊꯣꯛꯄ ꯑꯩꯈꯣꯏ ꯄꯪꯅꯨꯡꯗ ꯅꯨꯡꯉꯥꯏꯅ ꯂꯩꯕ ꯌꯥꯏ, ꯑꯗꯨꯒ ꯁꯤꯗ ꯂꯥꯛꯑꯒ ꯑꯋꯥꯕꯗ ꯁꯔꯨꯛ ꯌꯥꯔꯤꯕ, ꯑꯗꯨꯒ ꯑꯩꯈꯣꯏ ꯏꯁꯥꯒꯤ ꯖꯥꯇꯤꯒꯤ ꯈꯜꯂꯒ ꯃꯌꯥꯝ ꯍꯣꯠꯅꯔꯤꯕꯁꯦ ꯑꯔꯦꯝꯕ ꯑꯣꯏꯅ ꯇꯧꯕꯗꯧꯅ ꯇꯧꯋꯤ ꯍꯥꯏꯕ ꯇꯥꯔꯦ꯫ ꯁꯝꯅ ꯍꯥꯏꯔꯕꯗ ꯂꯥꯡꯉꯤꯕ ꯈꯣꯠꯂꯤꯕ, ꯑꯗꯨꯒ ꯀꯨꯝꯍꯩ ꯍꯔꯥꯎ, ꯄꯦꯇ꯭ꯔꯤꯌꯣꯠ ꯗꯦ ꯍꯥꯏꯁꯦ ꯑꯩꯈꯣꯏꯒꯤ ꯑꯇꯣꯞꯄ ꯃꯐꯝꯗ ꯂꯩꯕ ꯃꯩꯇꯩꯁꯤꯡꯗ ꯌꯦꯡꯕꯤꯌꯨꯕꯀꯣ, ꯀꯌꯥꯝ ꯐꯖꯅ ꯇꯧꯏ ꯑꯝꯇ ꯌꯦꯡꯕꯤꯌꯨ ꯃꯌꯥꯝ꯫ ꯑꯩꯈꯣꯏꯒꯤ ꯑꯉꯥꯡꯁꯤꯡꯗ ꯀꯝꯄꯤꯇꯤꯁꯟ ꯇꯧꯍꯟꯕꯅꯤ ꯈꯪꯗꯦ, ꯑꯥꯔꯠꯀꯤꯅꯤ ꯈꯪꯗꯦ, ꯑꯃꯒꯤꯅꯤ, ꯏꯁꯩꯒꯤꯅꯤ, ꯑꯗꯨꯒ ꯐ꯭ꯂꯦꯒ ꯆꯤꯡꯕꯅꯤ ꯈꯪꯗꯦ, ꯑꯗꯨꯒ ꯑꯩꯈꯣꯏꯒꯤ ꯃꯩꯇꯩꯒꯤ ꯑꯊꯧꯕ ꯃꯌꯥꯝꯕꯨ ꯙꯨꯞ ꯀꯠꯄꯅꯤ ꯈꯪꯗꯦ, ꯂꯥꯏꯒ ꯈꯣꯏꯔꯝꯕꯅꯤ ꯈꯪꯗꯦ, ꯑꯩꯈꯣꯏꯅ ꯂꯥꯏꯗꯧꯅ ꯂꯥꯠꯆꯔꯒ ꯑꯁꯨꯃꯥꯏꯅ ꯇꯧꯋꯦꯕꯀꯣ꯫ ꯑꯗꯨꯒ ꯍꯧꯔꯛꯐꯝ ꯏꯔꯝꯗꯝ ꯃꯅꯤꯄꯨꯔ ꯀꯪꯂꯩꯄꯥꯛ, ꯁꯤꯗꯩꯁꯤꯒꯅ ꯖꯒꯣꯏꯌꯣ ꯀꯩꯌꯣ ꯂꯥꯡꯗꯅ ꯄꯨꯔꯥ ꯅꯨꯡꯉꯥꯏꯔꯦ, ꯄꯨꯔꯥ ꯊꯤ ꯅꯨꯡꯉꯥꯏꯔꯦ꯫ ꯁꯤꯗꯤ ꯋꯦꯁꯇꯔꯟꯅꯦꯅ꯫ ꯑꯗꯨꯗꯤ ꯇꯁꯦꯡꯅ ꯌꯥꯝ ꯊꯤꯅ ꯈꯦꯠꯅꯔꯦ ꯍꯥꯏꯕ ꯇꯥꯔꯦ꯫ ꯁꯤꯁꯤꯅ ꯁꯨꯃꯥꯏꯅ ꯇꯧꯔꯗꯤ ꯑꯩꯈꯣꯏ ꯖꯥꯇꯤꯁꯦ ꯀꯔꯝ, ꯍꯥꯏꯗꯤ ꯃꯤꯅ ꯀꯃꯥꯏꯅ ꯎꯁꯤꯠꯀꯅꯤ ꯍꯥꯏꯕ ꯇꯥꯔꯦꯀꯣ ꯃꯌꯥꯝ꯫ ꯑꯗꯣ ꯑꯩꯅ ꯍꯥꯏꯅꯤꯡꯕꯗꯤ ꯇꯁꯦꯡꯅ ꯁꯤꯗꯩꯁꯤꯒ ꯂꯥꯡꯕ ꯌꯥꯎꯔꯤꯕ ꯃꯌꯥꯝꯁꯤ ꯃꯔꯛꯇ ꯃꯁꯥꯒꯤ ꯃꯄꯨꯔꯣꯏꯕ ꯂꯩꯈꯤꯗꯕ, ꯃꯆꯤꯟ ꯃꯅꯥꯎ ꯃꯕꯨꯡ ꯃꯧꯄ꯭ꯋꯥ ꯂꯩꯈꯤꯗꯕ, ꯌꯨꯝꯒꯤ ꯀꯅꯥꯝꯇ ꯃꯔꯤ ꯃꯇꯥ ꯂꯩꯈꯤꯗꯕ ꯌꯥꯎꯗꯕꯁꯤꯡ ꯈꯛꯇ ꯃꯁꯤꯗ ꯂꯥꯡꯕꯗ ꯁꯔꯨꯛ ꯌꯥꯔꯝꯒꯅꯤ ꯍꯥꯏꯅ ꯈꯜꯂꯦ꯫ ꯑꯗꯨꯒ ꯔꯤꯂꯤꯐ ꯀꯦꯝꯞꯇ ꯂꯩꯕꯁꯤꯡ ꯑꯗꯨꯃꯥꯏꯅ ꯑꯃꯐꯥꯎ ꯌꯥꯎꯔꯝꯃꯣꯏꯅ ꯈꯜꯂꯦ꯫ ꯑꯗꯨꯃꯥꯏꯅ ꯌꯥꯎꯔꯝꯃꯒꯗꯤ ꯑꯗꯨꯒꯨꯝꯕ ꯀꯨꯝꯍꯩ ꯍꯔꯥꯎꯗꯣ, ꯇꯁꯦꯡꯅ ꯑꯩ ꯀꯩꯅꯣꯝꯃ ꯍꯥꯏꯒꯦꯕꯀꯣ, ꯊꯋꯥꯏ ꯊꯥꯔꯤꯕꯁꯤꯡꯁꯦ ꯃꯈꯣꯏ ꯃꯈꯣꯏꯒꯤ ꯅꯨꯄꯤ ꯑꯉꯥꯡꯁꯤꯡꯅꯅꯦ ꯃꯣꯏꯗ ꯂꯥꯟ ꯁꯣꯛꯅꯕ ꯊꯥꯕ ꯊꯤꯡꯕ ꯀꯥꯟꯗꯅꯦ ꯃꯣꯏꯁꯨ ꯄꯥꯈꯠꯅꯩꯅꯤꯀꯣ, "ꯑꯩ ꯃꯄꯨꯔꯣꯏꯕꯁꯦ ꯁꯤꯈ꯭ꯔꯗꯤ ꯂꯩꯈꯤꯗ꯭ꯔꯗꯤ ꯀꯃꯥꯏꯅ ꯇꯧꯅꯤ?" ꯑꯗꯨꯀꯥꯟꯗ ꯀꯩ ꯍꯥꯏ ꯈꯪꯕ꯭ꯔꯥ? ꯏꯅꯥꯎꯁꯤꯡꯗꯨꯅ ꯑꯩꯅ ꯑꯅꯝꯕ ꯊꯦꯡꯅꯕ ꯀꯥꯟꯗ, "ꯅꯪꯅ ꯑꯗꯨꯃꯥꯏꯅ ꯈꯥꯝꯃꯤ ꯇꯧꯅ ꯂꯣꯏꯅꯃꯛꯅ ꯑꯗꯨꯃꯥꯏꯅ ꯍꯥꯏꯅꯔꯗꯤ ꯑꯩꯈꯣꯏꯒꯤ ꯀꯪꯂꯩꯄꯥꯛꯁꯦ, ꯑꯩꯈꯣꯏꯒꯤ ꯏꯔꯝꯗꯝꯁꯦ ꯁꯤ ꯀꯃꯥꯏꯅ ꯀꯟꯗꯣꯔꯤꯅ?" ꯑꯗꯨꯃꯥꯏꯅ ꯍꯥꯏꯔꯦ ꯍꯥꯏꯔꯦ ꯆꯠꯈ꯭ꯔ ꯂꯣꯏꯅꯃꯛꯇꯤ ꯊꯋꯥꯏ ꯊꯥꯈ꯭ꯔꯦ꯫ ꯑꯗꯨꯒ ꯀꯥꯎꯁꯨ ꯀꯥꯎꯅꯕꯤꯕ ꯍꯧꯔꯦ꯫ ꯑꯗꯨ ꯃꯣꯏꯅ ꯊꯥꯈꯤꯕ, ꯁꯦꯀ꯭ꯔꯤꯐꯥꯏꯁ ꯇꯧꯔꯤꯕ, ꯊꯋꯥꯏ ꯊꯥꯈꯤꯕꯁꯤꯡꯗꯨꯗꯤ ꯀꯅꯥꯒꯤꯗꯃꯛꯇꯅꯣ? ꯅꯈꯣꯏ ꯃꯌꯥꯝꯒꯤꯗꯃꯛꯇ ꯅꯠꯇ꯭ꯔꯣ? ꯑꯩꯈꯣꯏ ꯃꯌꯥꯝꯒꯤꯗꯃꯛꯇ ꯅꯠꯇ꯭ꯔꯣ? ꯑꯗꯨꯒ ꯑꯩꯈꯣꯏꯅ ꯂꯣꯏꯅꯃꯛꯁꯦ ꯀꯥꯎꯊꯣꯛꯑꯒ ꯍꯔꯥꯎꯅ ꯆꯣꯡꯅ ꯂꯥꯡꯗꯅ ꯄꯨꯔꯥ ꯅꯩꯔꯗꯤ ꯁꯤꯗꯤ ꯀꯔꯤ ꯇꯥꯔꯅꯤ? ꯃꯈꯣꯏ ꯃꯈꯣꯏ ꯊꯃꯣꯏꯗ ꯅꯨꯡꯉꯥꯏꯒꯗ꯭ꯔꯥ? ꯑꯗꯨꯗꯤ ꯑꯔꯦꯝꯕꯗ ꯑꯩꯈꯣꯏꯒꯤ ꯏꯄꯨꯔꯣꯏꯕꯁꯤꯡꯁꯤꯅ, ꯑꯩꯈꯣꯏꯒꯤ ꯅꯨꯄꯥꯁꯤꯡꯁꯤꯅ ꯀꯪꯂꯩꯄꯥꯛ, ꯏꯃꯥ ꯂꯩꯕꯥꯛꯀꯤꯗꯃꯛꯇ ꯊꯋꯥꯏ ꯊꯥꯈꯤꯁꯤꯗꯤ ꯑꯔꯦꯝꯕ ꯇꯥꯗ꯭ꯔꯦ꯫ ꯑꯗꯨꯃꯥꯏꯅ ꯈꯟꯒꯗ꯭ꯔꯥ ꯈꯜꯂꯣꯏꯔꯥ? ꯃꯈꯣꯏ ꯃꯃꯤꯠꯇ ꯀꯃꯥꯏꯅ ꯑꯣꯏꯅ ꯎꯒꯅꯤ? ꯃꯌꯥꯝ ꯑꯝꯇꯪ ꯈꯟꯕꯤꯌꯨꯅꯦ꯫ ꯑꯩꯗꯤ ꯇꯁꯦꯡꯅ ꯀꯣꯛ ꯁꯥꯏ ꯃꯌꯥꯝ꯫ ꯀꯩ ꯍꯥꯏꯗꯣꯏꯅꯣ ꯈꯪꯗꯦ꯫ ꯑꯩꯗꯤ ꯅꯨꯡꯉꯥꯏꯇꯕꯩ ꯅꯨꯡꯉꯥꯏꯇꯕ ꯉꯥꯛꯇ ꯑꯩꯅ ꯊꯦꯡꯅꯔꯤꯁꯤꯡꯁꯦ, ꯑꯗꯨꯒ ꯑꯋꯥꯕꯁꯤꯡꯁꯤ ꯃꯔꯛꯇ, ꯑꯗꯨꯒ ꯃꯌꯥꯝꯅ ꯁꯨꯃꯥꯏꯅ ꯀꯨꯝꯍꯩ ꯍꯔꯥꯎ ꯇꯧꯔꯒꯗꯤ ꯑꯩꯈꯣꯏ ꯃꯩꯇꯩ ꯖꯥꯇꯤꯁꯦ ꯀꯩ ꯑꯣꯏꯒꯅꯤ? ꯃꯌꯥꯝ ꯑꯝꯇ ꯈꯟꯕꯤꯌꯨ꯫ ꯏꯆꯤꯟ ꯏꯅꯥꯎ ꯉꯥꯛꯇꯅꯤ ꯂꯣꯏꯅꯃꯛꯁꯦ꯫ ꯑꯗꯨꯒ ꯁꯨꯃꯥꯏꯅ ꯒ꯭ꯌꯥꯟ ꯇꯥꯅꯗ꯭ꯔꯗꯤ, ꯑꯗꯨꯗꯤ ꯃꯣꯏꯅ, ꯑꯩꯈꯣꯏꯒꯤ ꯏꯆꯤꯟ ꯏꯅꯥꯎꯁꯤꯡꯅ ꯌꯨꯝ ꯀꯩ ꯊꯥꯗꯣꯛꯇꯅ, ꯅꯨꯄꯤ ꯑꯉꯥꯡ ꯊꯥꯗꯣꯛꯇꯨꯅ, ꯆꯤꯡ ꯃꯈꯥꯗ, ꯆꯤꯡ ꯀꯥꯔꯛꯇ ꯈꯨꯟ ꯉꯥꯛꯄꯅꯤ ꯈꯪꯗꯦ, ꯑꯗꯨꯒ ꯁꯞꯄꯣꯔꯠ ꯇꯧꯕꯅꯤ ꯈꯪꯗꯦ, ꯃꯌꯥꯝꯁꯤꯒꯤꯗꯃꯛꯇꯅ ꯊꯋꯥꯏ ꯈꯨꯕꯥꯛꯇ ꯍꯥꯞꯄꯒ ꯍꯣꯠꯅꯔꯤꯕꯁꯦ ꯃꯌꯥꯝꯒꯤ ꯁꯨꯃꯥꯏꯅꯁꯦ ꯎꯔꯒ ꯃꯣꯏꯗ ꯀꯔꯤ ꯐꯥꯎꯔꯝꯒꯅꯤ? ꯃꯣꯏꯅ ꯂꯩꯔꯤꯗꯣ ꯀꯌꯥꯝ ꯋꯥꯅ ꯂꯩ, ꯆꯥꯕ ꯊꯛꯄ ꯈꯪꯗꯅꯈꯩ ꯀꯔꯝ ꯀꯥꯟꯗ ꯀꯥꯞꯅꯒꯅꯤ, ꯀꯔꯝ ꯀꯥꯟꯗ ꯁꯤꯒꯅꯤ, ꯏꯇꯨ ꯏꯆꯥꯁꯦ ꯀꯅꯥ ꯌꯦꯡꯍꯧꯗꯣꯔꯤ, ꯑꯗꯨꯃꯥꯏꯅ ꯈꯜꯂꯒꯗꯤ ꯃꯣꯏꯅ ꯉꯁꯤ ꯑꯗꯨꯃꯥꯏꯅ ꯉꯥꯛꯄꯤꯔꯝꯒꯗ꯭ꯔꯥ? ꯃꯣꯏꯅ ꯉꯥꯛꯄꯒꯤ ꯅꯠꯇ꯭ꯔꯣ ꯉꯁꯤ ꯑꯩꯈꯣꯏꯒꯤ ꯏꯔꯝꯗꯝꯒꯤ ꯃꯌꯥꯏꯗ ꯂꯩꯔꯤꯕ ꯃꯩꯇꯩ ꯑꯩꯈꯣꯏ ꯃꯌꯥꯝꯁꯦ ꯅꯨꯡꯉꯥꯏꯅ ꯂꯩꯔꯤꯕ, ꯑꯗꯨꯒ ꯃꯄꯥꯟꯗ ꯂꯩꯔꯤꯕ ꯃꯩꯇꯩ ꯑꯩꯈꯣꯏꯅꯁꯨ ꯄꯨꯛꯅꯤꯡ ꯂꯨꯝꯖꯔꯤꯁꯦ, ꯍꯥꯏꯗꯤ ꯃꯌꯥꯝꯒꯤ ꯈꯟꯕꯒꯤꯅꯤꯀꯣ꯫ ꯑꯩꯈꯣꯏꯅ ꯈꯜꯂꯣꯏꯒꯦ ꯍꯥꯏꯗꯤ ꯀꯔꯤꯝꯇ ꯈꯟꯗ꯭ꯔꯁꯨ ꯁꯨꯡꯌꯥ ꯌꯥꯏꯕꯀꯣ꯫ ꯑꯩꯅ ꯇꯧꯔꯤꯁꯦ ꯃꯌꯥꯝ ꯌꯦꯡꯉꯨ, ꯊꯥ 3 ꯐꯥꯖꯤꯜꯂꯛꯇ꯭ꯔꯣꯕꯅꯤ ꯅꯨꯡꯇꯤꯒꯤ ꯆꯠꯂꯛꯄ ꯍꯥꯏꯁꯦ꯫ ꯐꯥꯏꯅꯥꯟꯁꯤꯌꯦꯜ ꯀꯃꯥꯏꯅ ꯁꯦꯟ ꯆꯪꯉꯤꯅꯣ, ꯀꯃꯥꯏꯅ ꯀꯔꯤ ꯇꯧꯔꯤꯅꯣ ꯍꯥꯏꯁꯦ ꯃꯌꯥꯝ ꯑꯝꯇ ꯈꯟꯕꯤꯌꯨꯕ꯫ ꯅꯨꯡꯁꯤꯔꯨꯕꯩꯅꯤ ꯁꯤꯁꯦ, ꯅꯨꯡꯁꯤꯕꯒꯤꯅꯤꯀꯣ ꯃꯌꯥꯝ꯫ ꯑꯁꯤꯗꯤ ꯑꯩ ꯄꯨꯛꯅꯤꯡꯗ ꯄꯣꯛꯆꯕꯅꯦ, ꯑꯩꯉꯣꯟꯗ ꯀꯅꯥꯝꯅ ꯕꯥꯏ ꯐꯣꯔꯁ ꯇꯧꯕ ꯅꯠꯇꯦ, ꯑꯩ ꯃꯃꯥ ꯕꯕꯥꯅꯁꯨ ꯐꯣꯔꯁ ꯇꯧꯕ ꯅꯠꯇꯦ꯫ ꯁꯤꯗꯤ ꯑꯩꯅ ꯄꯥꯝꯃꯨꯕꯅꯤ꯫ ꯑꯗꯨꯅ ꯑꯩꯅ ꯂꯩꯔꯛꯏꯁꯤꯒ ꯑꯩꯅ ꯇꯧꯔꯤꯁꯤꯒ ꯑꯩ ꯈꯛꯇ ꯅꯠꯇꯦ, ꯃꯌꯥꯝ ꯑꯃ ꯇꯧꯔꯤꯁꯦ, ꯃꯁꯤꯗꯩꯁꯤꯒ ꯅꯨꯡꯉꯥꯏꯕ ꯐꯥꯎꯔꯣꯏ ꯍꯥꯏꯅ ꯈꯜꯂꯦ ꯍꯥꯏꯕ ꯇꯥꯔꯦꯀꯣ꯫ ꯑꯗꯨꯃꯥꯏꯅ ꯉꯔꯥꯡꯒꯤ ꯄꯣꯠꯇꯣ ꯎꯕꯗ ꯑꯩ ꯇꯁꯦꯡꯅ ꯅꯨꯡꯉꯥꯏꯇꯦ꯫ ꯑꯗꯨꯒ ꯑꯩꯈꯣꯏꯒꯤ ꯏꯆꯦ ꯏꯆꯟ ꯏꯃꯥ ꯏꯕꯦꯜꯁꯤꯡꯅ ꯁꯨꯃꯥꯏꯅ ꯄꯔꯥ ꯇꯥꯛꯄꯤꯕ, ꯁꯦꯡꯗꯣꯛꯍꯜꯂꯛꯄꯁꯦ ꯌꯥꯝ ꯅꯨꯡꯉꯥꯏ꯫ ꯏꯃꯥ ꯏꯕꯦꯟꯁꯤꯡꯅ ꯄꯤꯕ ꯆꯩꯔꯥꯛ ꯑꯩ ꯌꯥꯖꯔꯦ꯫ ꯄꯥꯔꯇꯤꯅ ꯄꯤꯕ ꯆꯩꯔꯥꯛ ꯌꯥꯖꯔꯦ꯫ ꯑꯩꯅ ꯈꯨꯝꯃꯤꯟꯅꯈꯣ꯫ ꯏꯃꯥ, ꯑꯗꯨꯗꯤ ꯍꯥꯏꯕꯤꯌꯨ꯫ ꯅꯪꯅ ꯁꯤꯟꯗꯣꯏꯁꯦ ꯀꯩ ꯃꯔꯝꯒꯤꯅꯣ ꯍꯥꯏꯔꯣ꯫ ꯑꯩꯅ ꯍꯥꯏ ꯉꯁꯤ ꯗꯤꯖꯦꯗ ꯑꯩꯅ ꯅꯦꯛꯎꯕ, ꯃꯤ ꯂꯩꯔꯨꯕ ꯑꯗꯨꯒꯤ ꯑꯗꯨ ꯃꯔꯝꯅꯦ꯫ ꯑꯩ ꯇꯧꯔꯔꯣꯏ꯫ ꯃꯇꯨꯡ ꯇꯧꯈꯤꯗ꯭ꯔꯥ? ꯑꯩ ꯇꯧꯔꯔꯣꯏ, ꯏꯃꯥ꯫ ꯃꯐꯝꯅ ꯀꯗꯥꯏꯗꯅꯣ? ꯃꯐꯝꯗꯣ ꯑꯩ ꯆꯥꯎꯔꯥꯛꯄ ꯈꯪꯗ꯭ꯔꯦ, ꯏꯃꯥꯟꯅꯕꯤꯗ ꯍꯪꯉꯣ꯫ ꯅꯃꯥꯟꯅꯕꯤ ꯀꯅꯥ ꯀꯅꯥꯅꯣ? ꯑꯩ ꯈꯪꯗꯦ, ꯑꯩ ꯐꯦꯁꯕꯨꯛꯇ ꯇꯤꯟꯅꯈꯤꯕꯅꯦ꯫ ꯀꯞꯁꯜꯂꯛꯀꯅꯤ꯫ ꯑꯩꯈꯣꯏ ꯑꯍꯨꯝ ꯉꯁꯤ ꯁꯤꯒꯤ ꯃꯐꯝ ꯑꯁꯤꯗ, ꯁꯤꯗ ꯀꯧꯔꯤꯕ ꯑꯁꯦ ꯅꯁꯥ ꯅꯁꯥꯅ ꯀꯩ ꯃꯔꯝꯗꯒꯤꯅꯣ ꯈꯪꯉꯕ꯭ꯔꯥ? ꯀꯩ ꯃꯔꯝꯗꯒꯤꯅꯣ? ꯊꯨꯟ ꯅꯤꯛꯎꯕꯗꯒꯤ꯫ ꯑꯗꯣ ꯁꯤꯗꯩꯁꯤꯗ ꯅꯈꯣꯏꯅ ꯁꯤꯗ ꯄꯤꯔꯤꯕ ꯆꯩꯅꯥ ꯈꯨꯗꯤꯡꯃꯛꯁꯦ ꯅꯣꯏ ꯅꯁꯥꯅ ꯌꯥꯔꯕ? ꯌꯥꯔꯦ꯫ ꯃꯇꯨꯡ ꯃꯅꯥꯎ ꯇꯧꯈꯤꯗ꯭ꯔꯥ? ꯇꯧꯔꯔꯣꯏ꯫ ꯃꯇꯨꯡ ꯍꯟꯅ ꯑꯃꯨꯛ ꯍꯟꯅ ꯇꯧꯔꯛꯑꯒꯗꯤ ꯀꯔꯤ ꯇꯧꯕ ꯌꯥꯏ? ꯑꯩꯈꯣꯏꯅ ꯄꯤꯅꯤꯡꯕ ꯗꯟꯗꯤ ꯄꯤꯕꯗ ꯅꯣꯏ ꯅꯁꯥ ꯅꯁꯥꯅ ꯌꯥꯔꯦꯀꯣ? ꯅꯪꯒꯤ ꯃꯤꯡ ꯀꯩ ꯀꯧꯏ? ꯃꯌꯥ꯫ ꯃꯌꯥ꯫ ꯅꯪꯒꯤꯗꯤ? ꯂꯥꯏꯁ꯭ꯔꯝ ꯂꯩꯃꯥꯔꯦꯝꯕꯤ꯫ ꯅꯪꯒꯤꯗꯤ? ꯕꯦꯔꯣꯅꯤꯀꯥ꯫ ꯀꯩ ꯂꯝꯗꯩꯅꯣ ꯅꯪ? ꯀꯩꯁꯥꯝꯊꯣꯡ꯫ ꯅꯪꯒꯤꯗꯤ? ꯀꯩꯁꯥꯝꯊꯣꯡ꯫ ꯅꯪꯒꯤꯗꯤ? ꯇꯥꯎꯊꯣꯡ ꯂꯩꯁꯥꯝ꯫ ꯅꯈꯣꯏ ꯑꯍꯨꯝ ꯉꯁꯤ ꯅꯨꯃꯤꯠꯁꯤꯗ ꯁꯤꯗ ꯀꯧꯈꯠꯂꯤꯕ ꯑꯁꯤ ꯅꯁꯥ ꯅꯁꯥꯅ ꯃꯔꯝ ꯈꯪꯉꯕ? ꯈꯪꯉꯦ꯫ ꯐꯪꯉꯤ꯫ ꯀꯩ ꯃꯔꯝꯒꯤꯅꯣ? ꯆꯠꯄꯗ ꯈꯨꯗꯣꯝ ꯊꯤꯟꯖꯤꯜꯂꯤ, ꯖꯒꯣꯏ ꯁꯥꯕꯗ ꯈꯨꯗꯣꯝ ꯊꯤꯟꯖꯤꯜꯂꯤ꯫ ꯉꯁꯤ ꯑꯩꯈꯣꯏ ꯑꯍꯟꯁꯤꯡꯅ ꯅꯣꯏ ꯁꯤꯗꯩꯁꯤꯗ ꯅꯣꯏꯗ ꯆꯩꯔꯥꯛ ꯄꯤꯕ ꯑꯁꯤ ꯅꯣꯏ ꯅꯁꯥ ꯅꯁꯥꯅ ꯌꯥꯔꯕ? ꯌꯥꯖꯔꯦ꯫ ꯍꯥꯏꯔꯣ, ꯃꯇꯨꯡ ꯃꯅꯥꯎ ꯇꯧꯈꯤꯗ꯭ꯔꯥ? ꯇꯧꯔꯛꯄ ꯃꯇꯝꯗ ꯑꯅꯤꯔꯛ ꯁꯨꯅ ꯁꯨꯃꯥꯏꯅ ꯁꯣꯏꯔꯤ, ꯁꯨꯃꯥꯏꯅ ꯑꯅꯤꯔꯛ ꯁꯨꯅ ꯁꯣꯏꯔꯛꯄ ꯃꯇꯝꯗ ꯁꯤꯗꯩꯁꯤꯗ ꯄꯤꯅꯤꯡꯕ ꯗꯟꯗꯤ ꯅꯁꯥ ꯅꯁꯥꯅ ꯌꯥꯔꯦ? ꯌꯥꯖꯔꯦ꯫ ꯃꯗꯨ ꯎꯕꯗꯒꯤꯗꯤ ꯑꯩꯈꯣꯏꯁꯨ ꯍꯥꯏꯗꯤ, "ꯑꯣ, ꯃꯣꯏ ꯁꯣꯏꯈ꯭ꯔꯦ, ꯂꯥꯟꯈ꯭ꯔꯦ", ꯃꯈꯥ ꯇꯥꯕ ꯊꯕꯛ ꯇꯧꯊꯅꯤꯡꯉꯦꯕ꯫ ꯑꯗꯨ ꯅꯠꯇ꯭ꯔꯗꯤ ꯑꯩꯈꯣꯏꯁꯨ ꯌꯨꯝ ꯍꯟꯅꯤꯡꯉꯦꯕ ꯑꯗꯨꯃꯥꯏꯅ ꯇꯧꯔꯗꯤꯀꯣ꯫ ꯑꯗꯨꯒ ꯃꯄꯥꯟꯗ ꯂꯩꯕ ꯃꯩꯇꯩꯈꯩꯁꯨ ꯌꯨꯇ꯭ꯌꯨꯕ ꯇꯧꯔꯒ ꯃꯄꯥꯟꯗ ꯇꯥꯔꯦꯅ ꯈꯟꯗꯣꯛꯇꯕꯤꯗ ꯑꯩꯈꯣꯏꯒꯤ ꯏꯔꯝꯗꯝ ꯃꯩꯇꯩ ꯄꯨꯝꯕꯅ ꯂꯩꯔꯤꯕ ꯃꯐꯝꯁꯦ, ꯑꯩꯈꯣꯏꯒꯤ ꯃꯅꯤꯄꯨꯔꯁꯦ, ꯑꯁꯤꯗꯩ ꯍꯧꯔꯛꯐꯝꯅꯤꯀꯣ ꯑꯩꯈꯣꯏ ꯃꯩꯇꯩꯁꯤꯡꯁꯦ꯫ ꯑꯁꯤꯒꯤ ꯃꯇꯥꯡꯗꯗꯤ ꯑꯩꯈꯣꯏꯁꯦ ꯂꯦꯞꯄ ꯇꯥꯏ, ꯑꯃꯠꯇ ꯑꯣꯏꯕ ꯇꯥꯏ ꯍꯥꯏꯅ ꯂꯦꯞꯅꯔꯤꯅꯤ꯫ ꯑꯗꯨꯒ ꯑꯁꯨꯃꯥꯏꯅ ꯂꯣꯏꯅ ꯃꯁꯥ ꯃꯁꯥꯒꯤ ꯌꯨꯇ꯭ꯌꯨꯕ ꯄ꯭ꯂꯦꯠꯐꯣꯝꯗ ꯑꯃ ꯑꯃꯒꯤ ꯄꯥꯎ ꯈꯪꯗꯦ, ꯀꯨꯀꯤꯒꯤ ꯃꯇꯥꯡꯗ ꯈꯪꯗꯦ, ꯑꯩꯈꯣꯏ ꯃꯩꯇꯩꯒꯤ ꯃꯇꯥꯡꯗ ꯈꯪꯗꯦ, ꯀꯥꯟꯅ ꯀꯥꯟꯅꯕ ꯋꯥꯔꯤ ꯀꯌꯥ ꯑꯃ ꯇꯥꯟꯅꯔꯒ ꯊꯤ ꯊꯤꯗꯅ ꯄꯨꯊꯣꯛꯇꯅ ꯑꯩꯈꯣꯏꯒꯤ ꯍꯥꯏꯗꯤ ꯑꯃꯠꯇ ꯑꯣꯏꯅꯕ ꯏꯔꯝꯗꯝꯁꯤꯒꯤ ꯃꯩꯇꯩ ꯑꯩꯈꯣꯏꯁꯦ ꯄꯨꯟꯁꯤꯟꯃꯤꯟꯅꯁꯤ꯫ ꯑꯗꯨꯒ ꯈꯨꯠ ꯁꯝꯅꯔꯒ ꯄꯥꯡꯒꯜ ꯊꯣꯛꯑꯦ ꯃꯌꯥꯝ ꯑꯗꯨ ꯈꯪꯕꯤꯔꯤꯅꯤ꯫ ꯑꯗꯨꯒꯤ ꯃꯑꯣꯡꯗꯅꯦꯕ ꯑꯩꯈꯣꯏꯅ ꯇꯧꯖꯔꯛꯏꯁꯦ꯫ ꯑꯗꯨ ꯒ꯭ꯌꯥꯟ ꯇꯥꯗꯕ ꯂꯩꯕꯁꯤꯡꯗꯨꯗꯤ, ꯃꯩꯇꯩꯈꯩꯗꯨꯗꯤ ꯑꯩꯈꯣꯏꯅ ꯒ꯭ꯌꯥꯟ ꯇꯥꯍꯟꯕ ꯇꯥꯏ, ꯚꯥꯞ ꯇꯥꯍꯟꯒꯗꯕꯈꯩꯗꯨꯁꯨ ꯇꯥꯍꯟꯕ ꯇꯥꯏ꯫ ꯑꯩꯈꯣꯏ ꯏꯐꯨꯔꯨꯞ ꯀꯥꯏꯅꯕ ꯊꯕꯛ ꯇꯧꯔꯛꯄꯗꯨꯗꯤ ꯇꯁꯦꯡꯅ ꯑꯗꯨꯅꯅꯦꯕ ꯁꯤ ꯄꯣꯠꯁꯦ ꯀꯥꯏꯔꯛꯀꯅꯤ ꯈꯟꯕꯒꯤ ꯑꯩꯁꯨ ꯌꯨꯇ꯭ꯌꯨꯕꯔ ꯑꯃ ꯇꯧꯕꯅꯤꯅ ꯃꯌꯥꯝꯒꯤ ꯁꯣꯁꯤꯌꯦꯜ ꯄ꯭ꯂꯦꯠꯐꯣꯝꯗ ꯑꯩꯁꯨ ꯃꯦꯁꯦꯖ ꯈꯔ ꯄꯤꯕ ꯇꯥꯏ꯫ ꯁꯤꯒꯨꯝꯕ ꯃꯇꯥꯡꯗꯗꯤ ꯇꯁꯦꯡꯅ ꯉꯥꯡꯉꯛꯀꯅꯤꯕ꯫ ꯑꯩꯅꯁꯨ ꯍꯥꯟꯅ ꯍꯥꯏꯖꯈꯤꯗꯨꯅꯤ, ꯑꯩꯒꯤ ꯏꯐꯨꯔꯨꯞ ꯀꯥꯏꯕꯒꯤ ꯃꯇꯥꯡꯗꯗꯤ, ꯃꯩꯇꯩ ꯖꯥꯇꯤꯕꯨ ꯍꯟꯊꯅ ꯌꯦꯡꯕꯒꯤ ꯃꯇꯥꯡꯗ, ꯑꯗꯨꯒ ꯑꯩꯈꯣꯏ ꯃꯁꯦꯟꯗ ꯀꯥꯏꯅꯕ, ꯄꯨꯛꯅꯤꯡ ꯅꯨꯡꯉꯥꯏꯅꯗꯕꯒꯤ ꯃꯇꯥꯡꯗ, ꯑꯁꯣꯏ ꯑꯉꯥꯝ ꯊꯣꯛꯂꯛꯄꯒꯤ ꯃꯇꯥꯡꯗꯗꯤ ꯑꯩ ꯂꯦꯞꯀꯅꯤ, ꯑꯗꯨꯒ ꯚꯤꯗꯤꯑꯣ ꯁꯦꯝꯃꯒ ꯑꯩꯒꯤ ꯔꯥꯏꯠ, ꯑꯩꯒꯤ ꯉꯥꯡꯅꯤꯡꯕꯗꯣ ꯑꯗꯨꯝ ꯉꯥꯡꯉꯛꯀꯅꯤ ꯍꯥꯏꯕ ꯇꯥꯔꯦꯀꯣ꯫ ꯑꯗꯨꯅ ꯃꯁꯤꯒꯨꯝꯕꯁꯦ ꯑꯃꯨꯛ ꯍꯟꯅ ꯊꯣꯛꯍꯟꯕꯤꯒꯅꯨ꯫ ꯑꯩ ꯍꯥꯏꯖꯒꯦ, ꯁꯣꯝ ꯁꯣꯝꯅꯗꯤ ꯆꯠꯄꯤꯔꯝꯃꯣꯏ, ꯑꯝꯇꯪ ꯆꯠꯄꯤꯔꯒ ꯌꯦꯡꯕꯤꯔꯨꯆꯣ, ꯑꯊꯧꯕꯁꯤꯡꯗꯨꯒꯤ ꯌꯨꯝ ꯌꯨꯝꯗ ꯃꯣꯏꯅ ꯃꯥꯡꯖꯔꯤꯁꯦ ꯀꯔꯤꯅꯣ ꯍꯥꯏꯕꯗꯣ, ꯑꯗꯨꯒ ꯀꯔꯝꯕ ꯀꯟꯗꯤꯁꯟꯗ ꯂꯩꯔꯤ, ꯀꯌꯥꯝ ꯋꯥꯅ ꯂꯩꯔꯤ, ꯑꯉꯥꯡꯁꯤꯡ ꯌꯥꯎꯔꯒ꯫ ꯁꯤ ꯀꯅꯥꯅꯣ? ꯏꯆꯤꯟ ꯏꯅꯥꯎ ꯉꯥꯛꯇꯅꯤ, ꯏꯆꯟ ꯏꯆꯦ ꯉꯥꯛꯇꯅꯤ꯫ ꯑꯗꯨꯅ ꯃꯣꯏꯒꯤ ꯑꯋꯥꯕ, ꯑꯗꯨꯒ ꯂꯥꯟ ꯊꯦꯡꯅꯔꯤꯕ ꯂꯩꯈꯤꯗ꯭ꯔꯕ ꯑꯊꯧꯕꯁꯤꯡꯗꯨꯒꯤ ꯑꯋꯥꯕꯗꯣ ꯑꯗꯨ ꯈꯔ ꯈꯔ ꯈꯪꯕꯤꯌꯨ꯫ ꯂꯥꯟ ꯑꯁꯦ ꯂꯣꯏꯗ꯭ꯔꯤ, ꯃꯌꯥꯏꯗꯅꯤ ꯀꯨꯜꯂ ꯂꯩꯔꯤꯁꯦ꯫ ꯍꯧꯖꯤꯛ ꯀꯝꯃ꯭ꯌꯨꯅꯤꯀꯦꯁꯟ ꯂꯝꯕꯤꯒꯤ ꯑꯦꯕ꯭ꯔꯤ ꯊꯕꯛꯇ, ꯕꯤꯖꯤꯅꯦꯁꯇ ꯍꯧꯖꯤꯛ ꯀꯅꯥ ꯇꯧꯕ ꯌꯥꯏ? ꯅꯥꯒꯥ ꯏꯆꯤꯟ ꯏꯅꯥꯎ ꯇꯧꯕ ꯌꯥꯏ, ꯃꯩꯇꯩ ꯃꯨꯁꯂꯤꯝ ꯏꯆꯤꯟ ꯏꯅꯥꯎ ꯇꯧꯕ ꯌꯥꯏ, ꯑꯗꯨꯒ ꯃꯌꯥꯡꯅ ꯇꯧꯕ ꯌꯥꯏ꯫ ꯃꯩꯇꯩꯗꯤ ꯇꯧꯕ ꯌꯥꯔꯤꯕꯣ ꯑꯝꯇ ꯈꯟꯕꯤꯌꯨꯅꯦ꯫ ꯑꯗꯨꯏꯗꯤ ꯁꯦꯟꯗꯥꯟ ꯂꯝꯕꯤꯗ ꯑꯄꯟꯕ ꯂꯥꯛꯄꯗ ꯑꯗꯨꯝ ꯁꯣꯟꯊꯔꯛꯇꯣꯏ ꯅꯠꯇ꯭ꯔꯣ ꯑꯩꯈꯣꯏ ꯖꯥꯇꯤꯁꯦ? ꯑꯗꯣ ꯂꯝ ꯂꯥꯞꯅ ꯂꯩꯔꯤꯕ ꯃꯩꯇꯩ ꯑꯩꯈꯣꯏꯅ ꯁꯨꯛ ꯌꯥꯝ ꯚꯥꯞ ꯇꯥꯔꯒ ꯁꯣꯝ ꯁꯣꯝꯅ ꯏꯁꯥꯒꯤ ꯏꯔꯝꯗꯝꯒꯤ ꯑꯣꯏꯕꯤꯔꯒ ꯚꯥꯞ ꯇꯥꯕꯤꯗ꯭ꯔꯤꯁꯦ ꯀꯔꯤꯒꯤꯅꯣ? ꯑꯗꯨꯝꯇꯪ ꯍꯥꯏꯅꯤꯡꯉꯤ, ꯑꯗꯨꯝꯇꯪ ꯍꯪꯖꯅꯤꯡꯉꯤ꯫ ꯃꯤꯀꯞ ꯊꯣꯛꯂꯁꯤ ꯏꯆꯤꯟ ꯏꯅꯥꯎ ꯃꯌꯥꯝꯕꯨ ꯑꯩ ꯍꯥꯏꯖꯅꯤꯡꯉꯤꯁꯦ꯫ ꯑꯁꯨꯃꯥꯏꯅ ꯇꯧꯈꯤꯕ ꯁꯣꯏꯈꯤꯕꯁꯤꯡꯗꯣ ꯁꯣꯏꯈ꯭ꯔꯗꯤ ꯁꯣꯏꯈ꯭ꯔꯦꯀꯣ, ꯑꯗꯨ ꯃꯇꯨꯡ ꯃꯅꯥꯎ ꯇꯧꯗꯅꯕ ꯍꯣꯠꯅꯁꯤ꯫ ꯑꯗꯨꯒ ꯅꯨꯡꯁꯤꯔꯕ ꯏꯆꯦ ꯏꯆꯟꯁꯤꯡꯁꯦ, ꯃꯈꯣꯏ ꯁꯨꯃꯥꯏꯅ ꯄꯦꯟꯊꯣꯛꯄ, ꯉꯥꯎꯊꯣꯛꯄ, ꯂꯥꯡꯕꯁꯦ, ꯃꯁꯤ ꯄꯨꯔꯥ ꯏꯪꯈ꯭ꯔꯒ ꯀꯣꯟꯅꯀꯣ, ꯑꯁ ꯈꯪꯗꯦ ꯃꯌꯥꯝ, ꯁꯤ ꯏꯔꯥꯡꯁꯦ ꯀꯔꯤꯝꯇꯕꯨ ꯂꯣꯏꯗ꯭ꯔꯤ, ꯑꯗꯨꯒ ꯂꯣꯏꯕ ꯇꯧꯅ ꯁꯨꯃꯥꯏꯅ ꯇꯧꯔꯤꯁꯦ ꯌꯥꯝ ꯄꯦꯟꯗꯦ ꯍꯥꯏꯕ ꯇꯥꯔꯦ꯫ ꯄꯨꯇꯤ ꯅꯥꯎꯅ ꯑꯁꯨꯃꯥꯏꯅ ꯇꯧꯕꯤꯒꯅꯨ꯫ ꯑꯩꯅ ꯍꯧꯖꯤꯛ ꯂꯩꯔꯤꯁꯦ, ꯃꯈꯥ ꯇꯥꯅ ꯂꯩꯊꯩꯁꯦ, ꯑꯉꯥꯡꯁꯤꯡ ꯏꯆꯥ ꯊꯣꯏꯕꯤꯒꯤ ꯁꯣꯔꯥꯠ, ꯑꯗꯨꯒ ꯁꯣꯝꯗ ꯑꯇꯩ ꯂꯩꯇꯕ ꯀꯌꯥ ꯑꯃ ꯂꯩ꯫ ꯂꯩꯔꯤꯀꯥꯟꯗ ꯑꯝꯇ ꯊꯦꯡꯅꯖꯍꯧꯒꯦ꯫ ꯑꯋꯥꯕꯈꯩꯗꯣ ꯀꯔꯤ ꯀꯔꯤ ꯂꯩꯒꯦ ꯄꯨꯊꯣꯛꯑꯝꯃꯒꯗꯤ, ꯇ꯭ꯔꯁ ꯂꯩꯔꯤꯕꯁꯤꯡꯁꯤꯅ ꯈꯪꯗꯕꯈꯩꯗꯣ ꯈꯪꯉꯒ ꯃꯈꯣꯏꯗ ꯀꯔꯤ ꯀꯔꯤ ꯃꯇꯦꯡ ꯇꯧꯍꯟꯕ ꯌꯥꯔꯝꯃꯤ, ꯁꯤ ꯇꯧꯍꯜꯂꯝꯃꯒ ꯑꯩꯁꯦ ꯆꯪꯈꯤꯒꯦ ꯈꯜꯂꯤꯅꯤ꯫ ꯁꯤꯁꯦ ꯑꯩꯅ ꯀꯔꯤꯒꯤꯗꯃꯛꯇ ꯇꯧꯔꯤꯅꯣ ꯑꯝꯇ ꯈꯟꯕꯤꯌꯨ꯫ ꯑꯩ ꯁꯦꯟ ꯇꯥꯟꯅꯕ ꯇꯧꯔꯤꯔꯥ, ꯏꯐꯨꯔꯨꯞ ꯑꯁꯦ ꯅꯨꯡꯁꯤꯕꯒꯤ ꯇꯧꯔꯤꯔꯥ, ꯑꯝꯇ ꯈꯟꯕꯤꯌꯨ꯫ ꯑꯗꯨꯒ ꯗꯦꯂꯤ ꯁꯨꯃꯥꯏꯅ ꯆꯠꯂꯛꯏꯁꯦ, ꯏꯁꯥꯁꯨ ꯋꯥꯕ, ꯈꯣꯡꯁꯨ ꯐꯤꯕꯝ ꯆꯥꯗꯕ, ꯑꯗꯨꯒ ꯇꯧꯔꯤꯁꯦ ꯀꯅꯥꯒꯤꯗꯃꯛꯇꯅꯣ? ꯏꯁꯥꯒꯤ ꯖꯥꯇꯤꯁꯤꯒꯤꯗꯃꯛꯇ ꯅꯠꯇ꯭ꯔꯥ? ꯏꯆꯤꯟ ꯏꯅꯥꯎ ꯃꯌꯥꯝꯁꯤꯒꯤꯗꯃꯛꯇ ꯅꯠꯇ꯭ꯔꯥ? ꯑꯝꯇ ꯈꯟꯕꯤꯌꯨꯀꯣ꯫ ꯁꯤꯅꯤ ꯃꯌꯥꯝ ꯄꯦꯟꯗꯕ ꯈꯣꯜꯂꯥꯎꯅꯤ ꯉꯁꯤ ꯑꯩꯅ ꯂꯥꯎꯔꯤꯁꯦ꯫ ꯃꯁꯤꯒꯨꯝꯕꯁꯦ ꯑꯃꯨꯛ ꯍꯦꯟꯅ ꯊꯣꯛꯍꯟꯕꯤꯗꯕ ꯏꯆꯤꯟ ꯏꯅꯥꯎ ꯃꯌꯥꯝꯅꯁꯨ꯫ ꯑꯗꯨꯒ ꯇꯁꯦꯡꯅ ꯍꯥꯏꯔꯒꯗꯤ ꯑꯩꯗꯤ ꯃꯌꯥꯝ ꯊꯦꯡꯅꯔꯕꯅꯤꯅ, ꯑꯩꯈꯣꯏꯒꯤ ꯑꯦꯕ꯭ꯔꯤ ꯂꯨꯞꯇ ꯑꯣꯏꯁꯅꯨꯀꯣ, ꯑꯩꯈꯣꯏꯒꯤ MPAꯗ ꯑꯣꯏꯒꯦꯔꯥ, ꯑꯔꯥꯝꯕꯥꯏꯗ ꯑꯣꯏꯒꯦꯔꯥ, ꯑꯇꯣꯞꯄ ꯂꯣꯏꯅꯃꯛ ꯂꯩꯕꯤꯔꯤꯕ ꯂꯨꯞ ꯏꯆꯤꯟ ꯏꯅꯥꯎ ꯃꯌꯥꯝꯁꯦ ꯂꯣꯏꯅꯃꯛꯁꯦ ꯄ꯭ꯂꯦꯌꯔ ꯑꯃꯃꯝꯅꯤ ꯈꯟꯕꯤꯌꯨ꯫ ꯑꯗꯨꯒ ꯒꯣꯜꯗꯤ ꯆꯟꯗꯣꯏꯁꯦ ꯑꯩꯈꯣꯏꯒꯤꯗꯤ ꯑꯃꯈꯛꯇꯪꯗꯅꯤꯀꯣ꯫ ꯑꯗꯨꯅ ꯒꯣꯜꯁꯤꯗꯤ ꯆꯞ ꯃꯥꯟꯅꯔꯒ ꯏꯆꯤꯟ ꯏꯅꯥꯎ ꯂꯣꯏ ꯈꯨꯠ ꯁꯝꯅꯔꯒ ꯌꯥꯎ ꯇꯥꯅꯤ꯫ ꯑꯩꯈꯣꯏꯒꯤꯁꯨ ꯔꯣꯜ ꯌꯥꯎꯋꯦ, ꯃꯣꯏ ꯈꯛꯇ ꯃꯣꯏ ꯃꯊꯛꯇ ꯗꯤꯄꯦꯟ ꯇꯧꯕ ꯌꯥꯗꯦ, ꯃꯣꯏꯅꯁꯨ ꯑꯩꯈꯣꯏ ꯁꯞꯄꯣꯔꯠ ꯃꯊꯧ ꯇꯥꯗꯣꯏꯅꯤ꯫ ꯑꯗꯨꯅ ꯑꯩꯈꯣꯏ ꯃꯌꯥꯝꯁꯤꯅ ꯄꯨꯟꯁꯤꯜꯂ ꯑꯃꯠꯇ ꯑꯣꯏꯔꯦ ꯍꯥꯏ ꯀꯥꯟꯗ ꯃꯗꯨꯗꯩꯗꯨꯒꯅꯦ ꯃꯌꯥꯝ ꯑꯩꯈꯣꯏꯅ ꯉꯝꯗꯣꯏꯁꯦ ꯋꯥꯔꯁꯦ꯫ ꯑꯗꯨ ꯅꯠꯇ꯭ꯔꯗꯤ ꯃꯌꯥꯝ ꯃꯤꯅ ꯅꯣꯛꯅꯈꯤꯅꯤ ꯑꯩꯈꯣꯏꯕꯨꯀꯣ꯫ ꯑꯗꯨꯅ ꯑꯩꯈꯣꯏꯒꯤ ꯂꯩꯔꯤꯕ ꯏꯆꯤꯟ ꯏꯅꯥꯎ ꯃꯌꯥꯝꯁꯦ ꯃꯣꯏꯗꯤ ꯑꯩꯈꯣꯏ ꯊꯦꯡꯅꯕꯅꯤꯅ ꯃꯣꯏ ꯂꯩꯔꯤꯕ ꯐꯤꯕꯝ ꯌꯨꯝ ꯀꯩ ꯊꯥꯗꯣꯛꯑꯒ ꯑꯩꯈꯣꯏꯒꯤꯗꯃꯛꯇꯅ ꯃꯣꯏꯅ ꯀꯠꯊꯣꯛꯏꯕ ꯃꯌꯥꯝꯁꯦ ꯃꯈꯣꯏꯕꯨ ꯔꯦꯁꯄꯦꯛ ꯇꯧꯕ ꯑꯣꯏꯅꯀꯣ, ꯇꯁꯦꯡꯅ ꯍꯥꯏꯔꯒꯗꯤ ꯄꯦꯇ꯭ꯔꯤꯌꯣꯠ ꯗꯦ ꯅꯨꯃꯤꯠꯁꯦ ꯂꯩꯈꯤꯗꯕꯁꯤꯡꯗꯣ ꯃꯈꯣꯏꯗ ꯔꯦꯁꯄꯦꯛ ꯇꯧꯕ ꯑꯣꯏꯅ ꯙꯨꯞꯀ ꯊꯥꯗꯅ ꯑꯩꯈꯣꯏ ꯃꯩꯇꯩꯒꯤ ꯑꯣꯏꯕ ꯊꯧꯅꯥ ꯐꯕ ꯚꯤꯗꯤꯑꯣ ꯑꯃ ꯊꯦꯡꯅꯩ, ꯏꯆꯟꯗꯨꯒꯤ ꯚꯤꯗꯤꯑꯣꯗꯣ ꯀꯥꯏ ꯃꯥꯡꯈ꯭ꯔꯦ ꯈꯪꯗ꯭ꯔꯦ꯫ ꯊꯥꯡꯒ ꯄꯥꯏꯗꯅ ꯑꯩꯈꯣꯏꯒꯤ ꯇꯁꯦꯡꯕ ꯃꯩꯇꯩꯒꯤ ꯗ꯭ꯔꯦꯁ, ꯐꯅꯦꯛ ꯐꯤꯖꯣꯜ ꯁꯦꯠꯂꯒ ꯊꯧꯅꯥ ꯂꯩꯕ, ꯊꯧꯅꯥ ꯐꯕꯤ ꯃꯩꯇꯩ ꯆꯅꯨ ꯑꯗꯨꯒꯨꯝꯕꯒꯤ ꯃꯑꯣꯡꯗ ꯎꯠꯄꯤꯔꯒ ꯑꯩꯈꯣꯏꯅ ꯑꯊꯣꯛꯄꯁꯤꯡꯒꯤ ꯄꯦꯇ꯭ꯔꯤꯌꯣꯠ ꯗꯦꯁꯦ ꯄꯥꯡꯊꯣꯛꯄꯤꯕ ꯑꯗꯨꯃꯥꯏꯅ ꯄꯥꯝꯃꯦ꯫ ꯑꯗꯨꯒ ꯁꯨꯃꯥꯏꯅ ꯉꯔꯥꯡ ꯊꯣꯛꯈꯤꯕꯗꯣ ꯑꯃꯨꯛ ꯍꯟꯅ ꯊꯣꯛꯍꯟꯅꯤꯡꯗꯦ꯫ ꯃꯁꯤ ꯌꯥꯝ ꯅꯨꯡꯉꯥꯏꯇꯦ ꯍꯥꯏꯕ ꯇꯥꯔꯦ꯫ ꯑꯩꯗꯤ ꯇꯁꯦꯡꯅ ꯊꯥꯖꯔꯨꯗ꯭ꯔꯦ꯫ ꯑꯩꯗꯤ ꯀꯪꯂꯩꯄꯥꯛꯇ ꯂꯩ ꯂꯩꯅ ꯁꯤꯕꯨ ꯁꯤꯗꯔꯣꯅꯦ, ꯃꯄꯥꯟꯒꯤ ꯃꯥꯜꯂꯤ ꯍꯥꯟꯅꯒꯤꯔꯦꯅ ꯀꯣꯛꯁꯦ ꯄꯨꯡꯉꯥꯎ ꯉꯥꯎꯕꯅꯦ꯫ ꯑꯗꯨꯒꯗꯤ ꯁꯤꯒꯤ ꯑꯣꯏꯔꯝꯃꯦ꯫ ꯑꯗꯨ ꯋꯥꯔꯛꯄꯤꯕꯒꯤꯗꯃꯛ ꯊꯥꯒꯠꯆꯔꯤ꯫ ꯑꯗꯨꯒ ꯑꯩꯈꯣꯏꯒꯤ ꯏꯆꯤꯟ ꯏꯅꯥꯎ ꯃꯌꯥꯝ, ꯈꯨꯟ ꯉꯥꯛꯄꯅꯤ ꯈꯪꯗꯦ, ꯂꯩꯕꯤꯔꯤꯕ ꯂꯨꯞ ꯃꯌꯥꯝ, ꯑꯦꯇꯤꯅꯤ ꯈꯪꯗꯦ, ꯂꯣꯏꯅꯃꯛꯄꯨ ꯅꯨꯡꯁꯤ꯫ ꯃꯌꯥꯝꯅ ꯍꯣꯠꯅꯕꯤꯔꯤꯗꯣ ꯍꯣꯠꯅꯕꯤꯌꯨ꯫ ꯃꯈꯣꯏ ꯈꯔꯒꯤꯗꯃꯛꯇꯅ ꯄꯨꯛꯅꯤꯡ ꯁꯣꯟꯊꯕꯤꯒꯅꯨ꯫ ꯃꯌꯥꯝ ꯏꯃꯥ ꯏꯕꯦꯜ ꯏꯆꯤꯟ ꯏꯅꯥꯎꯈꯩꯅ ꯂꯩꯔꯤꯕꯁꯦ, ꯑꯗꯨꯒ ꯏꯆꯤꯟ ꯏꯅꯥꯎ ꯀꯌꯥ ꯑꯃ ꯊꯋꯥꯏ ꯊꯥꯈꯤꯕꯁꯦ, ꯃꯁꯤꯒꯤ ꯚꯦꯂꯨ ꯑꯩꯈꯣꯏ ꯈꯪꯃꯤꯟꯅꯁꯤ꯫ ꯑꯗꯨꯒ ꯂꯥꯟ ꯑꯁꯤ ꯂꯣꯏꯗ꯭ꯔꯤ꯫ ꯑꯩꯈꯣꯏꯁꯦ ꯑꯃꯠꯇꯅꯤ꯫ ꯒ꯭ꯌꯥꯟ ꯇꯥꯗꯕ ꯈꯔꯅ ꯇꯥꯖꯗ꯭ꯔꯦ꯫ ꯑꯩꯈꯣꯏ ꯑꯇꯩ ꯂꯩꯔꯤꯕꯁꯤꯡꯗꯤ ꯂꯣꯏ ꯑꯃꯠꯇ ꯑꯣꯏꯅ ꯄꯨꯟꯁꯤꯟꯃꯤꯟꯅꯁꯤ꯫ ꯑꯗꯨꯒ ꯑꯩꯈꯣꯏ ꯃꯩꯇꯩ ꯀꯧꯕ ꯏꯐꯨꯔꯨꯞꯁꯦ, ꯃꯁꯤꯀꯣ, ꯃꯁꯤ ꯐꯖꯅ ꯋꯥꯡꯅ ꯊꯥꯛꯇ ꯊꯥꯡꯒꯠꯁꯦ꯫ ꯑꯗꯨꯅ ꯃꯄꯥꯟꯗ ꯇꯥꯒꯦꯔꯥ, ꯐꯣꯔꯦꯟꯗ ꯇꯥꯒꯦꯔꯥ, ꯑꯃꯗ ꯇꯥꯒꯦꯔꯥ, ꯃꯌꯥꯡꯂꯝꯗ ꯇꯥꯒꯦꯔꯥ, ꯑꯩꯈꯣꯏꯁꯦ ꯑꯃꯠꯇꯅꯤ ꯍꯥꯏꯕꯗꯣ ꯃꯗꯨ ꯎꯠꯊꯣꯛꯁꯤ꯫ ꯑꯗꯨꯒ ꯒ꯭ꯌꯥꯟ ꯇꯥꯗꯕ ꯈꯔ, ꯑꯥꯂꯨꯗ ꯕꯣꯔꯥ ꯑꯃꯅꯤ ꯄꯠꯂꯗꯤ ꯑꯗꯨ ꯍꯨꯟꯗꯣꯛ ꯇꯥꯕꯅꯤꯀꯣ, ꯑꯗꯨꯃꯥꯏꯅ ꯈꯟꯗꯣꯛꯁꯤ꯫ ꯑꯗꯨꯒ ꯑꯩꯈꯣꯏ ꯃꯌꯥꯝꯁꯦ ꯑꯃꯠꯇ ꯑꯣꯏꯔꯒ ꯌꯥꯝꯅ ꯆꯥꯎꯈꯠꯄ ꯑꯩꯈꯣꯏ ꯖꯥꯇꯤꯁꯦ ꯄꯥꯡꯒꯜ ꯊꯣꯛꯍꯟꯁꯤ, ꯑꯗꯨꯒ ꯃꯤꯅ ꯎꯁꯤꯠꯍꯟꯁꯤ ꯍꯥꯏꯕ ꯇꯥꯔꯦ꯫ ꯑꯩꯗꯤ ꯌꯥꯝ ꯅꯨꯡꯁꯤꯖꯩ ꯏꯐꯨꯔꯨꯞꯁꯦ, ꯃꯌꯥꯝꯁꯨ ꯅꯨꯡꯁꯤꯕꯤꯔꯝꯒꯅꯤ꯫ ꯑꯗꯨꯅ ꯏꯐꯨꯔꯨꯞꯀꯤ ꯑꯣꯏꯕ ꯊꯕꯛ ꯑꯐ ꯑꯐꯕ ꯇꯧꯁꯤ, ꯑꯋꯥꯕ ꯇꯥꯔꯤꯕꯁꯤꯡ ꯑꯉꯝꯕ ꯃꯈꯩ ꯃꯇꯦꯡ ꯇꯧꯃꯤꯟꯅꯁꯤ, ꯈꯨꯠ ꯁꯝꯅꯔꯒ꯫ ꯆꯤꯟꯅ ꯉꯥꯡꯉꯒ ꯉꯥꯏꯍꯥꯛꯇꯪ ꯄꯨꯟꯕꯤꯔꯒ ꯋꯥꯍꯩ ꯋꯥꯇꯥ ꯍꯥꯏꯕ ꯂꯩ, ꯑꯗꯨꯁꯨ ꯑꯄꯦꯟꯕꯅꯤ꯫ ꯐꯤꯖꯤꯀꯦꯜ ꯍꯦꯜꯞꯁꯨ ꯑꯄꯦꯟꯕꯅꯤ꯫ ꯄꯩꯁꯥ ꯐꯥꯏꯅꯥꯟꯁꯤꯌꯦꯜ ꯄꯥꯏꯕꯈꯩꯅ ꯐꯥꯏꯅꯥꯟꯁꯤꯌꯦꯜ ꯇꯧꯕꯗꯨꯁꯨ ꯑꯄꯦꯟꯕꯅꯤ꯫ ꯐꯥꯏꯅꯥꯟꯁꯤꯌꯦꯜ ꯄꯩꯁꯥ ꯄꯥꯡꯕ ꯈꯛꯇꯅ ꯃꯔꯨ ꯅꯠꯇꯦ, ꯂꯣꯏꯅꯃꯛ ꯂꯦꯞꯃꯤꯟꯅꯁꯤ꯫ ꯑꯁꯤꯃꯇꯪ ꯍꯥꯏꯅꯤꯡꯉꯤ ꯃꯌꯥꯝ꯫ ꯑꯦꯝꯄꯊꯤ ꯅꯥꯎꯒꯤ ꯆꯦꯅꯦꯜ ꯃꯤꯌꯥꯝꯅ ꯌꯦꯡꯕꯤꯔꯛꯄꯒꯤꯗꯃꯛꯇꯅ, ꯑꯩꯒꯤ ꯚꯤꯗꯤꯑꯣ ꯑꯁꯤꯕꯨ ꯂꯣꯏꯐꯥꯎ ꯇꯥꯕꯤꯕꯒꯤꯗꯃꯛꯇꯅ ꯍꯥꯏꯅꯤꯡꯉꯥꯏ ꯂꯩꯇ ꯊꯥꯒꯠꯆꯔꯤ꯫ ꯃꯩꯇꯩ ꯑꯩꯈꯣꯏ ꯏꯐꯨꯔꯨꯞꯅ ꯌꯥꯏꯐꯔꯦ ꯍꯥꯏꯖꯅꯤꯡꯉꯤ꯫ ꯀꯪꯂꯩꯄꯥꯛ ꯏꯃꯥꯅ ꯌꯥꯏꯐꯔꯦ꯫ ꯑꯗꯨꯒ ꯂꯝ ꯂꯥꯞꯅ ꯇꯥꯔꯤꯕ ꯃꯩꯇꯩ ꯑꯩꯈꯣꯏꯁꯨ ꯑꯃꯠꯇꯅꯤ꯫ ꯂꯣꯏꯅꯃꯛ ꯑꯩꯈꯣꯏ ꯖꯥꯇꯤꯁꯤꯒꯤꯗꯃꯛꯇ ꯂꯦꯞꯃꯤꯟꯅꯁꯤ ꯍꯥꯏꯕ ꯇꯥꯔꯦ꯫ ꯃꯁꯤꯃꯇꯪ ꯍꯥꯏꯔꯒ ꯑꯩ ꯚꯤꯗꯤꯑꯣꯁꯤ ꯂꯣꯏꯁꯤꯟꯖꯒꯦ꯫